ताये फबा नंग मेले असम नुसीरगा अइना असम सौनिंगिसिना करिगी नबु फतबगी मेलेसे मतेंग पांगबियो हायरगदी पांगबिरमगदबने ताये फबना मेले नुसीरपसे अस अइगी थमोइसिदी कमाय नुंगाइदुनोबा ताये फबसे नंगना नंदना इरांग तौसलगने कोइनबु होटनगदबने अदुलन जेंबे ताये फबसे अतोपा नुपीगा कोइख्रबा नुपी अतोपागा लौख्रगदी अस अइगी पुसिसे पुरा ngausanaraga lehawnibu अतोपा मीगी ओइद्रिङाइदा इसेलसि नुंसि हाउबना फरनी तनौबी मौंगसे सुम हेंजलक्तोय सरुकपुदी इनेदा हाउबना फरनी अंगकपनी अइना असुक यामना चमना खलुरिसिगा बुंगा चौबा तपासी हक्चांग amdi khangaba maktada karino nangna ungna mangwonduda khallidubo nongan badagini nangna soktuktana phamdana lairibase karino ne ningtham changkhalaisibo hakchangse yam ngamdre sakse amukta thongdo haiwani nangbo बाबा चाक थोंगरे आई खोइदो यम सौनिंगी आई ni sawning haidana sum lairibasibu karigino ngarangdagi ne nangna sawning khlaise sakse khara mukta thongdo haibawane numitse ayokre nangna suk yamna ngangna bo wari sibu karigino haibawane aine hakchang sing amdadana tawbani ko nangse kami hena tanman khre बाबा ngasi charahen tosi aiju thongbu yam talleba kari thongba talle adi kariya ha thongba talle haibadi kariya na baina thongo hairi bro बाबा nang ngawro nang yamna pharoi dawri ba ngangni इबेमा याम चोकिनी इबानीसे याम चोकिनी हाइसिनी ताया फबना उखोंदो फमिदो अइना उद्रसु नंगना उरकपदि याइदना हा नंगी मितुबु कदाइदनुबो पालिदो अदु अइना उद्रे नंगना उरकपदि याद्रो हा नंगना उरक्त्रसु अइना उरकपदि यायबा होय होय होयने अदुसु चुम्बा मालिने नंगना उहौद्रसु अइना उरकपदि यायबा अइना सु उहौद्रबा नंगना सु उहौद्रबा नचिनी खंगे अद्याम कना कौइदुबो तमना अदुम कौबा याबदुबो इबेमा नंजे सिंगली वालीदु चुम्मी हे अइसे सिंगली वाला जालो फरेसे हौजिकसिबु ताया फबदो इबानीना उनबा ngमखिद्रो नचिनबे अइ ngarang ahinga suktum tumde ikai mandana अहिंग तुमदेबा अइ ताया फबगी ममांगदा sak utpaga ngamaroida हा सकुटपगा ngमरोइबा अइ तसिंगने इकाइबना लोइरे लचिनबे अमारोमददी इकाइबम थोक्तब्राना खल्ले नुसीबा हाइबजे नुसीबने काइदेमी कशु काइदेदा अगी वखलददे काइदेको असेंगबु नुसीबाबु तनोबे काइदेमी नंगसे लेसाबि नत्रो लेसाबिना पखंग नुसीजबाबु कई काइगे अदोलन जिनबे इदी काइदा मरोमदा इकाइरुनुमी काइदेमी नुसीबसे नुसीबनेमी इने की थबक कुकनसिदी चुप्पो पथादे इने लेरम याम फरे आई इने उनगिना लाइने करी लेरे इबुंगा याइफबा आई जी इनेदा वाफमसे हौदोरगेदी खलमबने अदो अमरोमदजु हौदी हौदोनिंद्रबने अदुबु इनेदा खंगनद्रदि याम नुंगाइत्रबा इबुंगा करी वाफमनोबा सेंगना दुम हायो इने तनौबिसे तनौबि केदौरगे अइने यामी चमचमना खनबने अंगांग ओरिङाइदगी सुंपलपनेना इबुंगो याइफबा नंगना हाइनिंगिदो मयेक सेंगना दुम हायो
이니 사우로. 이네 마나 이건데 짬짬나 칼람드레니 아이네 얌나 짬나 칼루리시가 마나 이건데 농심이 땡땡이 하이다 하. 감다우나. 낭디 까람나 강이바. 이네 마기 마친 막나 하이바 있다르바 마신 막나 하이바 따레바. 이네는 그런 망원은 앙제이드나 그라 와라고 유바 나나 위기 와칼체 그라 헨말이니 마기 와칼람 헨전등아이다 이네는 그라 와라고 유바 호이 호이 붕어. 아이 하이르게. 마셰 이네 얌 하이너리도리 이네 묵절로 크게 두디 야이파바시나 아속 사우나 와라우나가 라이시나디 소이는 하이란 거니. 아두부 인칼락박이 맞다네. ꯅꯆꯦꯟꯕꯤ ꯇꯣꯂꯨꯃꯨꯅ ꯅꯪꯁꯦ ꯑꯁꯨꯛ ꯌꯥꯝ ꯅꯨꯡꯁꯤꯖꯔꯒ ꯅꯪꯅ ꯀꯩꯗꯧꯔꯕ ꯌꯥꯗ꯭ꯔꯤꯁꯦ ꯃꯔꯝ ꯂꯩ ꯃꯥꯗꯣ ꯑꯦꯜ ꯇꯥꯏ ꯇꯧꯕꯅꯤꯅꯦ ꯍꯥ ꯑꯦꯜ ꯍꯣꯏ ꯄꯤꯛꯀ ꯄꯤꯛꯑꯦ ꯅꯦꯝꯒ ꯅꯦꯝꯃꯦ ꯉꯥꯡꯊꯣꯛ ꯁꯥꯊꯣꯔꯛꯄꯁꯨ ꯑꯦꯜ ꯇꯣꯡꯊꯣꯔꯛꯄ ꯈꯨꯃꯣꯛꯁꯨ ꯑꯦꯜ ꯁꯦꯠꯇꯣꯔꯛꯄ ꯈꯣꯡꯒ꯭ꯔꯥꯎꯁꯨ ꯑꯦꯜ ꯋꯥ ꯉꯥꯡꯕꯒꯁꯨ ꯏꯪꯂꯤꯁꯀꯁꯨ ꯊꯦꯠꯂꯤ ꯑꯣꯀꯦ ꯃꯔꯛꯇꯒ ꯌꯦꯁ ꯀꯥꯏꯅ ꯃꯥꯅ ꯑꯩꯉꯣꯟꯗ ꯅꯨꯡꯁꯤ ꯍꯥꯏꯔꯛꯑꯦ ꯑꯗꯨꯁꯨ ꯑꯩꯅ ꯌꯥꯕꯤꯗ꯭ꯔꯦ ꯑꯗꯨꯁꯨ ꯑꯣꯀꯦ ꯌꯦ ꯀꯔꯤ ꯅꯨꯄꯥꯅꯣ ꯈꯪꯗꯦꯃꯦ ꯕꯦꯝꯃ ꯅꯪꯉꯣꯟꯗ ꯉꯥꯎꯖꯗꯅ ꯇꯧꯔꯤꯅꯦ ꯑꯩꯅꯁꯨ ꯇꯥꯏ ꯐꯕꯗ ꯉꯥꯎꯖꯔꯤꯁꯤꯗꯤ 에 ngaujarisidieba karigi yaiphabada ngaujaba ha naron sengu nang yaiphabada kari hairui ha nasin khomo nangonda naina hangise ꯀꯃꯥꯏ ꯍꯥꯏꯗꯣꯏꯅꯣ ꯁꯤꯕꯨ ꯀꯃꯥꯏ ꯈꯨꯝꯗꯣꯏꯅꯣꯕ aina ngangisi thoidagi 이님자 ꯉꯥꯏꯈꯣꯑꯦ ꯄꯥꯍꯪꯗ ꯍꯪꯉꯦ ꯄꯉꯥꯡꯗ ꯉꯥꯡꯉꯦ ꯃꯤꯍꯨꯟ ꯊꯥꯎꯒ ꯂꯣꯏ ꯆꯦꯟꯈꯠꯂꯦ ꯍꯥꯏꯕ masidi kainomnin he masya kainomnin he ꯀꯩꯅꯣꯝ ꯅꯠꯇꯦꯅꯦ ꯑꯩꯈꯣꯏ ꯌꯥꯝ ꯏꯀꯥꯏꯔꯤꯖꯥꯅꯤ ꯑꯩꯈꯣꯏ ꯌꯥꯝ ꯆꯣꯞꯄꯤꯖꯥꯅꯤ ꯁꯤꯗꯕꯨ ꯏꯅꯦꯅ ꯄꯉꯥꯡꯗ ꯉꯥꯡꯖꯜꯂꯦ e ꯑꯩꯈꯣꯏ ꯀꯩꯗꯧ ꯍꯥꯏꯕꯅꯣ masi sono chubisina panganga ngangi he nang yaiphabada kari hairugeba naron chumdabaga yaro yaiphabada kari hairui ha naron sengu 이네 ꯇꯅꯧꯕꯤꯗ ꯄꯉꯥꯡ ꯉꯥꯡꯕꯤꯒꯅꯨ ꯂꯩꯁꯥꯕꯤꯅ ꯄꯥꯈꯪꯅ ꯅꯨꯡꯁꯤꯖꯕꯁꯤꯕꯨ ꯀꯩ ꯀꯥꯏꯒꯦ ꯁꯤꯉꯥꯡꯁꯤꯅ ꯄꯨꯡꯈꯝꯗ ꯈꯨꯝꯃꯤ ꯄꯉꯥꯡꯗ ꯉꯥꯡꯉꯤ 인티나게 헨자르시보 ꯑꯩꯉꯣꯟꯗ 인티나 ꯀꯥꯏꯅ 나옹두나니 하이리세 ꯅꯆꯦꯟꯕꯤ ꯑꯁ ꯄꯥꯈꯠꯄꯅ ꯂꯣꯏꯔꯦ ꯑꯩ ꯀꯩꯅꯣꯝ ꯇꯧꯔꯦꯗ ꯑꯩ ꯁꯤꯗ ꯆꯠꯂꯨꯒꯦ ꯆꯠꯂꯣ ꯈꯥꯡꯕ ꯌꯥꯝ ꯋꯥꯕꯅꯤ ꯆꯠꯂꯣ ꯃꯁꯥꯁꯦ ꯊꯛꯀꯠꯄꯁꯤꯗ ꯇꯧꯔꯤꯅꯦꯕ ꯊꯣꯛ ꯋꯥꯅ ꯈꯥꯡꯉꯝꯈ꯭ꯔꯦꯗ 마시디 너이네 너이 짜이암 레이르바니코 하 제이 예 마시기 싱리 왓비니 삐제 아무 탱나래 시디 짭짜나 마욕나래보 거울에 찌는 강하까니 시주 프라따나 우비 서포터니 모이니세 나한기 마타우두다기 좀 쉬야드레 마마이시용 아이 우비다 한껏 방감들이세 시미행시나 그림이에 티는 앙투 서럽고디 룩터서나 허러기 खरा साव से खंगल लगे शुक्र लिंग जल 하이나 तनोबिगी मतंगदगी ताया फेबजे पाक कौनरेबो हवाई ट्रक तसा सली से humni di sure se koi pa bana tori se enjang ama sin budi yarawni hantak marak se akoi pa se chak thongo su ai adri ga yino ngasi di khakni ba enjang bauti sembiramage adudagi du pailite katanjo murok leite haidana dukan dagi tap
ꯇꯥꯡꯈꯩ ꯂꯩꯍꯜꯂꯦ ꯑꯗꯨꯒꯅꯦ ꯁꯦ ꯆꯦꯈꯥꯎꯗꯅꯦ ꯁꯨꯖꯥ ꯀꯥ ꯂꯩꯔꯝꯕꯗꯒꯤ ꯑꯩꯅꯅꯦ ꯅꯨꯡꯁꯥꯗ ꯐꯧꯗꯣꯛꯎꯔꯕꯅꯤ ꯑꯁꯨꯛ ꯌꯥꯝꯅ ꯌꯥꯝꯈ꯭ꯔꯕ ꯃꯣꯔꯣꯛꯁꯤꯕꯨ ꯃꯥꯡꯍꯟꯒꯦ ꯇꯧꯋꯦꯃꯤ ꯑꯣ ꯄꯥꯕꯅ ꯊꯦꯡꯅꯗꯅ ꯅꯨꯡꯁꯥꯗ ꯐꯧꯗꯣꯔꯨꯕ ꯅꯠꯇ꯭ꯔꯣ ꯃꯐꯝ ꯆꯥꯅ ꯊꯝꯖꯤꯟꯒ ꯂꯣꯏꯔꯦ ꯄꯪꯉꯥꯡꯗ ꯉꯥꯡꯉꯤ ꯀꯩꯅꯣ ꯈꯪꯗꯦꯕ ꯄꯉꯥꯡꯗ ꯉꯥꯡꯕꯒꯤ ꯋꯥ ꯅꯠꯇꯦꯅꯦ ꯅꯃꯤꯠꯇꯨ ꯈꯔ ꯈꯔ ꯑꯣꯜꯂꯣ ꯍꯥꯏꯕꯅꯤꯅꯦ ꯀꯞꯇꯟ ꯖꯥꯎꯁꯤꯗꯤ ꯄꯥꯕꯅ ꯑꯌꯨꯛ ꯈꯨꯗꯤꯡꯒꯤ ꯑꯁꯨꯛ ꯌꯥꯝꯅ ꯉꯥꯡꯅꯤꯡꯉꯤꯕ ꯆꯩꯅꯤꯡꯉꯤꯁꯤ ꯀꯩ ꯃꯔꯝꯒꯤꯅꯣ 이봉아 낭세 나삭수 파자이 피번 무티수 춤미 왕수 짜위 라이카이 시기 마망다네 아이기 자네 하이바다 얌나 렘자닝아이 오이 아두부 낭기 딸리버 고딴시다디 이자니가 하이닝드레 오이 누피 마사타노 비세 마시기 마토 땀자우네 Tanobisi honaba kali phai haidana ngangnari basi nana du tadro angang pi macha sin honari basi yen pham ga tawradana kan honari san mayam su senari ba uk su phanayam loiri angang sina suk thap anaidana taliba sel si hai nang su honaba yada bro namai du ikai tro nangbo nupi macha si gi mamangda na buktu nan dana sadana ga laidi basa Papa 내 영광이게 난 영광이게 인정되는 친구 짭초 통고 아이나 과연 인정을 미네 바보는 하리도 그리노네 마기 마시기 미훈시 떠오노 하이와니 기땅강우라가 아이원다 타박세 로이네 핵시나름바 그야다 산스 라우라가 사크랍노임 ꯅꯪꯅ ꯈꯟꯖꯕ ꯅꯨꯄꯥ ꯂꯩꯌꯦꯅ ꯑꯩꯉꯣꯟꯗ ꯅꯆꯤꯟꯒ ꯈꯨꯝꯃꯤꯗꯨꯅꯗꯤ ꯌꯥꯏꯐꯕꯁꯤ ꯑꯣꯏꯔꯦ ꯑꯩꯗꯤ ꯏꯀꯥꯏꯕꯅ ꯅꯨꯄꯥ ꯃꯆꯥꯗꯨꯅ ꯑꯩꯉꯣꯟꯗ ꯋꯥꯀꯠꯂꯛꯄꯗꯨꯗ ꯉꯔꯥꯡꯗꯣ ꯂꯟꯆꯦꯟꯕꯤ ꯂꯩꯕꯗꯨꯗꯅꯦ ꯏꯟꯊꯤꯅꯉꯥꯏ ꯉꯥꯡꯕꯤꯗ꯭ꯔꯕꯅꯤ ꯅꯪ ꯌꯥꯏꯐꯕꯅꯅꯦ ꯑꯩꯉꯣꯟꯗ ꯍꯥꯏꯔꯝꯕ ꯋꯥꯍꯩꯁꯤꯡꯗꯨꯗꯤꯅꯦ ꯂꯣꯏꯔꯦ ꯑꯩ ꯑꯣꯏꯗꯤꯅꯦ ꯏꯀꯥꯏꯕꯗ ꯁꯤꯔꯅꯤ ꯃꯤꯒꯤ ꯃꯆꯥꯗꯨꯅ ꯊꯤꯅ ꯉꯥꯡꯉꯝꯕꯗꯣ ꯑꯩ ꯑꯣꯏꯅ ꯏꯀꯥꯏꯖꯔꯦ 이마 아이슈 이까이바 마사 강해 이까이링 아시다 이마는 마루나 마 항항당 강해 아예 지금 뭐 밤당 아달리 저러게다 방항당 강해 봐 꼭그새 로이 짜이도래 카라게 이까이 누시야 나링 아이시다 마파기 아숙 얌나 마팅 방닝다바 마시부 거리다 가내르게 해봐 아이 옷나부 볼라포 마사오이네 핵도라다나 그이도바기 노바이네 판달라릭다 말루버세 또난 그래 파단나 또난 그래 아이디 코이도옥세 브리브리 핵 초글레이고 nga신데 아숙얌나 딴방앙 시부 시군마 시부 아니수네 레이람 기타 하이바 아이디네 코이도옥세 와얌 ngang Masibu kadai da mukjat khage haiba Masibu kalmana ngangna doino natti aingonda so yamna wolli sibu masibu hongna bra haiba imphal me lairik tamalure ina kaira khumbul mamana ba singpullaga ngawdana koidana satana lai ubisaro erke doctor oirake na lairik tamu busu oidre mabuk thanna saraga dress phaja ba selaga yumjida laihanna batare ba aidi pen pele Tamhamane Nang na puami ba nasase Karam na puami ba no haibani Ay busu Nang nangata na thadok tu na zatkre Tan kraba nasase Asibu ay bu karam na loy na haibano Isa ako bagi nuksi man bagi ay se Kang maniko macha ibu thagat ke haidraga migi macha oin thagalemi mana tanobi asam thagali si kadi gino ba 아이나 자바기디 이사나 팽제루래 낭나 자바이시디 낭나 팽베야이다나 망곤 와이람수 아이나 타이토우래 작품망수 와이 타이토우래 시보고디 낭 또부야이 하이바 닝타우 사다나 팜나 하이바 사다나 시대가 팜레이라다나 농아라
ꯌꯥꯝ ꯅꯨꯡꯉꯥꯏꯔꯦ ꯅꯪ ꯁꯣꯝꯗꯅꯦ ꯑꯩꯅ ꯍꯥꯏꯖꯔꯤꯕꯁꯤ ꯅꯅꯥꯏ ꯑꯣꯏꯕ ꯑꯩꯅ ꯄꯥꯕ ꯀꯩꯗꯧꯔꯦ ꯈꯣꯏꯗꯧꯅ ꯃꯔꯣꯝ ꯁꯥꯎꯅꯤꯡꯕꯅꯦ ꯄꯥꯕꯅ ꯃꯔꯣꯝ ꯑꯃ ꯄꯪꯉꯥꯡꯗ ꯉꯥꯡꯕꯅꯦ ꯑꯩ ꯌꯨꯝꯒꯤ ꯃꯈꯥꯁꯤꯗ ꯉꯥꯛꯇ ꯂꯩꯅꯤꯡꯉꯛꯇ꯭ꯔꯦꯀꯣ ꯅꯪ ꯉꯥꯡꯍꯧꯔꯣ ꯑꯩ ꯑꯆꯤꯛꯄ ꯃꯐꯝꯗ ꯊꯤꯔ ꯐꯝꯃꯨꯔꯒꯦ ꯉꯥꯡꯍꯧꯔꯣ ꯅꯪ ꯉꯥꯡꯍꯧꯔꯣ ꯍꯥꯏꯁꯤꯅꯤ ꯅꯆꯤꯟ ꯇꯅꯧꯕꯤ ꯀꯔꯤꯕ ꯍꯧꯖꯤꯛꯀꯤꯗꯣ 이찔씨는 ꯅꯨꯡꯁꯤ ꯍꯥꯏꯍꯧꯕꯅ ꯐꯔꯅꯤꯕ 하요네 ꯑꯃꯨꯛꯀ ꯅꯆꯤꯟꯗꯨꯅ ꯇꯅꯧꯕꯤ ꯑꯃꯨꯛ ꯍꯟꯅ ꯑꯩꯒꯤ ꯏꯃꯥꯡꯗ ꯅꯪꯒꯤ ꯁꯛꯇꯝ ꯎꯍꯟꯒꯅꯨ ꯑꯩꯁꯤꯕꯨ ꯇꯥꯌꯦꯐꯕꯅ ꯌꯥꯝꯅ ꯇꯧꯉꯝꯃꯤ ꯑꯣꯏꯅ ꯎꯔꯝꯃꯗ꯭ꯔꯥ ꯃꯐꯝꯗꯨꯗ ꯇꯥꯌꯦꯐꯕ ꯂꯩ ꯍꯥꯏꯅ ꯈꯪꯂꯝꯂꯒꯗꯤ ꯑꯩꯁꯨ ꯏꯆꯦꯜꯁꯤꯅ ꯀꯩꯁꯨ ꯍꯥꯏꯔꯝꯃꯣꯏ ꯇꯥꯌꯦꯐꯕꯕꯨ ꯇꯁꯦꯡꯅ ꯅꯨꯡꯁꯤꯔꯨꯕꯅ ꯊꯃꯣꯏꯗ ꯂꯩꯕ ꯑꯁꯦꯡꯕ ꯋꯥꯗꯣ ꯏꯆꯦꯜꯁꯤꯅ ꯍꯥꯏꯈꯤꯕꯅꯤ ꯑꯩꯈꯣꯏ ꯄꯥꯕꯅ ꯇꯅꯧꯕꯤ ꯄꯜꯂꯛꯄꯁꯤꯗꯅꯦ ꯑꯩꯅ ꯏ ꯀꯥꯔꯤꯁꯦ ꯑꯩꯁꯤꯕꯨ ꯑꯁꯦꯡꯕꯒꯤ ꯌꯥꯝ ꯁꯨꯅꯤꯡꯗ꯭ꯔꯕ ꯖꯥꯠꯂꯅꯦ 이마수 ꯑꯩꯉꯣꯟꯗ ꯄꯉꯥꯡꯗ ꯉꯥꯡꯉꯤ ꯑꯩ ꯌꯥꯝ ꯁꯥꯎꯅꯤꯡꯉꯤꯀꯣ ꯑꯩꯈꯣꯏ ꯃꯥꯁꯨ ꯌꯥꯝ ꯉꯥꯡꯅꯤꯡꯉꯕ ꯍꯥꯏꯕꯗꯨꯅꯤ ꯑꯩ ꯁꯤꯅ ꯁꯥꯕꯤ ꯐꯥꯔꯕꯅꯦꯕ ꯑꯩ ꯀꯅꯥꯅꯣ ꯈꯪꯉꯤꯅꯦ ꯑꯩꯁꯨ ꯈꯪꯉꯤꯅꯦ ꯑꯦ ꯅꯪ ꯑꯣꯏꯔꯦ ꯌꯥꯝ ꯏꯀꯥꯏ ꯈꯪꯗꯕꯤꯗꯨꯅꯤꯅꯦ ꯅꯪꯗꯤ ꯁꯤꯗ ꯀꯩꯗꯧꯔꯤꯕ ꯍꯥ ꯀꯩꯗꯧꯔꯤꯅꯣꯕ 이까이ꯕꯅ ꯃꯔꯣꯟ ꯑꯃ ꯈꯪꯗ꯭ꯔꯤꯕ ꯃꯤ ꯂꯩꯐꯝꯁꯤꯗ ꯂꯥꯛꯑꯒ ꯅꯪ ꯁꯤꯗ ꯀꯩꯗꯧꯔꯤꯅꯣꯕ 이까이ꯕꯗꯣ ꯈꯔ ꯈꯪꯕ ꯌꯥꯗ꯭ꯔꯣ ꯇꯥꯌꯦꯐꯕ ꯅꯪꯅ ꯑꯩꯉꯣꯟꯗ ꯌꯥꯝ ꯊꯤꯅ ꯉꯥꯡꯅꯤꯡꯉꯤꯁꯦ ꯀꯩꯒꯤꯅꯣ ꯑꯩꯁꯨ ꯉꯥꯛꯇꯪ ꯑꯆꯤꯛꯄꯁꯤꯗ ꯄꯣꯊꯥꯒꯦꯅ ꯂꯥꯛꯄꯅꯦ ꯑꯩ ꯂꯩꯐꯝꯁꯤꯗ ꯇꯥꯌꯦꯐꯕꯅ ꯂꯥꯛꯑꯒ ꯑꯩꯉꯣꯟꯗ ꯊꯤꯅ ꯉꯥꯡꯉꯤꯗꯣ ꯀꯩꯒꯤꯅꯣꯕ ꯃꯐꯝꯁꯤꯗ ꯑꯩ ꯍꯥꯟꯅ ꯂꯩꯔꯝꯕ ꯅꯠꯇ꯭ꯔꯣ ꯅꯪꯅ ꯍꯥꯟꯅ ꯂꯥꯛꯀꯦꯔꯥ ꯑꯩꯅ ꯀꯣꯟꯅ ꯂꯥꯛꯀꯦꯔꯥ ꯅꯪ ꯎꯕꯖꯥꯝ ꯍꯩꯅꯗꯦ ꯆꯠꯂꯣ ꯅꯁꯛꯇꯨꯒ 이까이ꯕꯅ ꯈꯪꯗ꯭ꯔꯤꯕ 이베마 ꯅꯪ ꯁꯛꯇꯝꯁꯦ ꯑꯩꯅ ꯑꯃꯨꯛ ꯍꯟꯅ ꯎꯗꯅꯕ ꯂꯣꯠꯂꯣ ꯍꯥꯏ지니 ꯑꯩ ꯆꯠꯂꯒꯦ ꯌꯥꯏꯐꯕꯕꯨ ꯑꯦꯛꯁꯤꯗꯦꯟ ꯊꯣꯛꯑꯦꯕ ꯍꯣꯏ ꯕꯦꯝꯆꯥ ꯇꯥꯌꯦꯐꯕꯕꯨ ꯑꯦꯛꯁꯤꯗꯦꯟ ꯊꯣꯛꯑꯦꯕ ꯑꯩ ꯇꯅꯧꯕꯤꯗ ꯑꯝꯇ ꯇꯝꯃꯨꯈꯤꯒꯦ ꯀꯌꯥꯝ ꯊꯤꯅꯗꯤ ꯁꯣꯛꯀꯦ ꯃꯁꯥꯗꯤ ꯀꯌꯥ ꯁꯣꯛꯍꯧꯗ꯭ꯔꯦ ꯃꯈꯣꯡꯗꯤ ꯈꯔ ꯊꯤꯅ ꯁꯣꯛꯑꯦ ꯍꯧꯖꯤꯛꯄꯨꯗꯤ ꯌꯨꯝꯗ ꯄꯨꯊꯔꯛꯑꯕꯅꯤ ꯑꯩꯗꯤ ꯏꯆꯦꯅ ꯍꯥꯏꯔꯒ ꯍꯧꯖꯤꯛꯇ ꯈꯪꯉꯤꯁꯤꯅꯤ ꯏꯆꯦ ꯑꯅꯥꯕ ꯍꯪꯕ ꯑꯃꯨꯛꯇꯕꯨ ꯆꯠꯂꯨꯈꯤꯒꯦ ꯃꯗꯨꯒꯤ ꯑꯉꯥꯡꯗꯣ ꯒꯥꯔꯤ ꯈꯨꯊꯧ ꯂꯧꯊꯧ ꯌꯥꯝ ꯆꯨꯝꯗꯕꯅꯤ ꯍꯣꯏ ꯏꯕꯦꯝꯃ ꯆꯠꯄꯤꯔꯨꯆꯣ ꯂꯩꯀꯥꯏ ꯃꯁꯦꯟꯅꯤꯅ ꯉꯥꯛꯇꯪ ꯆꯠꯄꯤꯔꯨꯕꯅ ꯐꯔꯅꯤ ꯁꯤꯒꯤ ꯇꯥꯟꯖꯥꯁꯤꯗꯗꯤ ꯏꯀꯥꯏꯕ ꯅꯆꯤꯟꯕꯤ ꯅꯪ ꯁꯤꯗꯤ ꯑꯩꯈꯣꯏ ꯁꯤꯕꯨ ꯄꯨꯟꯁꯤ ꯆꯨꯞꯄꯒꯤ ꯀꯧꯅꯗꯕ ꯉꯝꯃꯗ꯭ꯔꯕ ꯇꯁꯦꯡꯅ ꯏꯀꯥꯏꯕ ꯅꯍꯥꯟꯒꯤ ꯊꯧꯗꯣꯛꯇꯨꯗꯒꯤ ꯅꯪꯒꯤ ꯈꯜꯂꯒꯅꯤ ꯑꯩꯅ ꯑꯅꯥꯕ ꯍꯪꯕ ꯆꯠꯂꯨꯁꯦ ꯍꯥꯏꯁꯦ ꯁꯣꯏꯗꯅ ꯑꯩꯉꯣꯟꯗ ꯉꯥꯡꯉꯛꯀꯅꯤ ꯀꯩꯁꯨ ꯉꯥꯡꯉꯣꯏꯌꯦ ꯆꯪꯉꯨꯁꯤ ꯂꯥꯛꯑꯣ ꯅꯆꯤꯟꯕꯤ ꯇꯊꯤ ꯃꯨꯛ ꯀꯩꯁꯨ ꯆꯩꯔꯛꯑꯗꯤ ꯉꯥꯡꯉꯣꯏ ꯆꯩꯔꯛꯑꯣꯏ ꯆꯪꯉꯔꯣꯏꯁꯤꯕ ꯅꯆꯤꯟꯕꯤ ꯂꯥꯛꯑꯣ ꯆꯪꯉꯨꯁꯤ ꯂꯥꯛꯑꯣ ꯀꯃꯥꯏ ꯆꯪꯗꯣꯏꯅꯣ ꯃꯤ ꯅꯪꯕꯣ ꯇꯟꯖꯥꯁꯦ ꯌꯥꯝ ꯆꯥꯔꯕꯅꯤ ꯃꯥꯅ ꯑꯅꯥ ꯑꯌꯦꯛ ꯌꯥꯎꯔꯤꯉꯩꯁꯤꯗ ꯅꯪꯅ ꯃꯥꯏ ꯃꯅꯥꯛꯇ ꯇꯣꯏꯅ ꯆꯠꯁꯟꯒꯗꯕꯅꯦ ꯑꯅꯥꯕ ꯍꯪꯕꯁꯦ ꯃꯥꯏ ꯏꯁꯤꯡ ꯑꯁꯥꯕꯁꯤ ꯂꯨꯝꯖꯟꯕꯤꯒꯗꯕꯅꯦ ꯃꯥꯒꯤ ꯋꯥꯈꯜ ꯈꯔ ꯂꯥꯛꯑꯣꯏꯗ꯭ꯔꯣ ꯍꯥ ꯕꯦꯃꯥ ꯑꯩ ꯃꯥꯏ ꯃꯅꯥꯛꯇꯒ ꯆꯪꯕ ꯉꯝꯃꯣꯏꯀꯣ ꯑꯩ ꯎꯕ ꯈꯨꯗꯤꯡꯒꯤ ꯇꯊꯤ ꯆꯩꯗꯣꯏ ꯂꯩꯔꯕꯅꯦ ꯃꯤ ꯍꯧꯖꯤꯛꯇꯤ ꯆꯩꯔꯛꯑꯔꯣꯏ ꯃꯤꯅꯨꯡꯁꯤ ꯑꯃ ꯄꯣꯛꯂꯛꯑꯗꯕꯅꯦ ꯂꯥꯛꯑꯣ ꯆꯪꯉꯨꯔꯁꯤ ꯂꯥꯛꯑꯣ ꯅꯆꯤꯟꯕꯤ ꯑꯩ ꯇꯜꯂꯤ ꯃꯤ ꯌꯥꯔꯦ ꯇꯨꯃꯤꯟꯅ ꯂꯩꯌꯨ ꯏꯪꯅ ꯇꯞꯅ ꯆꯪꯒꯗꯕꯅꯤ ꯅꯪꯕꯨ ꯃꯥꯒꯤ ꯊꯃꯣꯏꯗ ꯅꯨꯡꯁꯤꯕ ꯐꯥꯎꯔꯛꯅꯕ ꯑꯃꯨꯛꯇꯪ ꯅꯨꯡꯁꯤꯅꯀꯣ ꯅꯪ ꯁꯤꯗꯤ ꯅꯪ ꯀꯧꯋꯣ ꯑꯩ ꯀꯃꯥꯏ ꯇꯧꯗꯣꯏꯅꯣ ꯃꯤ ꯅꯪꯅ ꯀꯧꯗꯅ ꯑꯩꯅ ꯀꯃꯥꯏ ꯀꯧꯗꯣꯏꯅꯣ ꯃꯤ ꯑꯩ ꯀꯧꯔꯣꯏ ꯃꯣꯏ ꯃꯥꯝꯕꯗꯨꯁꯨ ꯂꯩꯇ ꯖꯥꯠꯂꯣ ꯏꯕꯦꯝꯃ ꯁꯤꯒꯨꯝꯕ ꯑꯅꯥ ꯑꯌꯦꯛ ꯌꯥꯎꯔꯕ ꯃꯇꯝꯁꯤꯗꯅꯦ ꯅꯪꯅ ꯑꯅꯥꯕ ꯍꯪꯕ ꯂꯥꯛꯄ ꯀꯥꯏꯁꯦ ꯃꯥꯒꯤ ꯊꯃꯣꯏꯗ ꯀꯩꯅꯣꯝꯇ ꯈꯜꯂꯗꯕꯅꯤ ꯅꯪꯅ ꯀꯧꯒꯗꯕꯅꯦ ꯑꯁ ꯇꯥꯅꯤꯡꯗꯦꯗ ꯅꯍꯥꯟꯗ ꯅꯠꯇ꯭ꯔꯣ ꯃꯥꯒꯤ ꯃꯃꯥꯡꯗ ꯏꯕꯥꯅꯤꯒꯤ ꯁꯛꯇꯝ ꯎꯠꯂꯛꯀꯅꯣ ꯍꯥꯏꯗꯣ ꯍꯧꯈ꯭ꯔꯗꯤ ꯍꯧꯈ꯭ꯔꯦ ꯍꯧꯖꯤꯛꯇꯤ ꯑꯅꯥꯕ ꯍꯪꯕ ꯂꯥꯛꯄꯅꯤꯗꯅ ꯉꯥ ꯈꯔ ꯐꯥꯔꯨꯒꯦ ꯇꯧꯕꯅꯤ ꯂꯥꯡꯁꯤꯁꯨ ꯂꯣꯏ ꯄꯨꯟꯖꯜꯂꯒ ꯂꯩꯔꯝꯃꯦꯅꯦ ꯉꯥꯁꯤ ꯈꯔ ꯐꯥꯔꯨꯒꯦ ꯇꯧꯕꯁꯤ ꯌꯥꯔꯣꯏꯗꯧꯔꯤ ꯂꯥꯛꯑꯣ ꯌꯨꯝ ꯍꯜꯂꯁꯦ ꯑꯩ ꯃꯤꯍꯨꯟꯁꯦ ꯀꯩꯅꯣꯝ ꯇꯧꯈꯠꯂꯛꯑꯦ ꯑꯁ ꯅꯪꯁꯦ ꯌꯥꯝ ꯄꯪꯉꯤꯗ ꯅꯪ ꯀꯃꯥꯏꯅ ꯉꯥꯡꯅꯗꯣꯏꯅꯣ ꯈꯪꯗꯦꯗ ꯂꯥꯛꯑꯣ ꯌꯨꯝ ꯍꯜꯂꯁꯦ ꯀꯅꯥꯅꯣꯅꯦ ꯅꯨꯄꯤꯒꯤ ꯈꯣꯟꯖꯦꯜ ꯈꯔ ꯅꯪ ꯇꯥꯔꯤꯁꯤ ꯀꯧꯔꯔꯣꯏ ꯑꯩꯅ ꯍꯥꯏꯁꯦ ꯍꯩꯃꯥ ꯅꯪ ꯌꯥꯝ ꯄꯪꯉꯝꯃꯤꯅ ꯑꯩꯗꯤ ꯅꯍꯥꯟꯈꯩ ꯈꯪꯗꯦ
ꯑꯩꯗꯤ ꯀꯧꯕ ꯁꯨꯡꯉꯝ ꯉꯝꯃꯣꯏ ꯍꯥꯏꯁꯤꯅꯤ ꯑꯁ ꯅꯪ ꯀꯧꯋꯣꯃꯦ ꯑꯁ ꯅꯪ ꯀꯧ ꯍꯥꯏꯕ ꯅꯪ ꯀꯧꯕꯅ ꯐꯗꯣꯏꯅꯦꯃꯦ ꯅꯪ ꯀꯧꯔꯒ ꯐꯗꯣꯏꯅꯦꯃꯦ ꯑꯩ ꯀꯧꯋꯣꯃꯦ ꯀꯃꯥꯏ ꯀꯧꯗꯣꯏꯅꯣ ꯀꯣꯀꯣ ꯅꯪꯅ ꯀꯧꯔꯣꯃꯦ ꯑꯩ ꯀꯧꯕ ꯇꯜꯂꯦꯕ ꯅꯪ ꯀꯧꯋꯣ ꯑꯩ ꯀꯧꯋꯦ ꯀꯧꯋꯣꯃꯦ ꯅꯣꯏꯅꯤꯗꯤ ꯁꯤꯗ ꯀꯩꯗꯧ ꯂꯥꯛꯏꯕ ꯀꯩꯅꯣ ꯑꯁꯤꯗꯤ ꯀꯩꯝ ꯇꯧꯗꯦꯅ ꯅꯈꯣꯏꯅꯤꯗ ꯑꯩꯅ ꯀꯔꯤ ꯍꯥꯏꯒꯦꯕ ꯍꯥ ꯀꯩꯗꯧꯕ ꯂꯥꯛꯏꯅꯣꯕ ꯅꯣꯏꯅꯤꯗꯅꯦ ꯑꯩꯅ ꯍꯪꯉꯤꯁꯦ ꯅꯣꯏ ꯅꯃꯥꯏꯁꯤꯡꯗꯨꯕꯨ ꯀꯗꯥꯏꯗ ꯄꯥꯟꯒꯦꯕ ꯅꯣꯏꯅꯤꯁꯦ ꯑꯩꯒꯤ ꯏꯃꯥꯡꯗ ꯑꯃꯨꯛ ꯍꯟꯅ ꯎꯠꯀꯅꯣ ꯍꯥꯏꯕ ꯅꯠꯇ꯭ꯔꯣ ꯑꯗꯨꯛ ꯌꯥꯝꯅ ꯏꯀꯥꯏꯕ ꯈꯪꯗ꯭ꯔꯤꯗꯨ ꯀꯔꯤꯒꯤꯅꯣꯕ ꯍꯥ ꯌꯨꯝꯁꯤꯗ ꯀꯩꯗꯧꯕ ꯂꯥꯛꯏꯅꯣꯕ ꯑꯦꯛꯁꯤꯗꯦꯟ ꯊꯣꯛꯑꯦ ꯍꯥꯏꯗꯨꯗꯤ ꯀꯔꯤꯕ ꯑꯦꯛꯁꯤꯗꯦꯟ ꯊꯣꯛꯑꯦ ꯍꯥꯏꯕ ꯑꯦꯛꯁꯤꯗꯦꯟ ꯍꯣꯏ ꯈꯣꯡ ꯂꯣꯏ ꯁꯣꯛꯍꯧꯔꯦ ꯍꯥꯏꯗꯥꯏ ꯀꯃꯥꯏꯅ ꯁꯣꯝꯗ꯭ꯔꯤꯅꯣ ꯏꯅꯦ ꯄꯤꯛꯁ ꯑꯣꯏꯅ ꯍꯥꯏꯍꯧꯔꯤꯗꯨꯒ ꯂꯩꯔꯝꯃꯤ ꯐꯤꯕꯝꯁꯤꯒ ꯑꯦꯛꯁꯤꯗꯦꯟ